Little Master English Higher Secondary School ꯁꯃꯨꯔꯧꯒꯤ auditorium ꯍꯣꯜꯗ ꯃꯅꯤꯄꯨꯔ state legal service ꯑꯣꯊꯣꯔꯤꯇꯤꯒꯤ ꯃꯤꯠꯌꯦꯡ ꯃꯈꯥꯗ ꯔꯨꯔꯦꯜ ꯗꯤꯕꯂꯞꯃꯦꯟ ꯑꯦꯁꯣꯁꯤꯌꯦꯁꯟꯅ ꯁꯤꯟꯗꯨꯅ One Day Legal Awareness Program ꯑꯃ ꯁ꯭ꯀꯨꯜ ꯑꯁꯤꯒꯤ ꯀ꯭ꯂꯥꯁ 11 ꯑꯃꯗꯤ 12 ꯇꯝꯕ ꯃꯍꯩꯔꯣꯏꯁꯤꯡ ꯅꯣꯡꯃꯒꯤ ꯑꯣꯏꯕ ꯑꯦꯋꯥꯔꯅꯦꯁ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯄꯣꯁꯀꯣ ꯑꯃꯁꯨꯡ ꯖꯨꯕꯤꯅꯥꯏꯜ ꯖꯁꯇꯤꯁ ꯑꯦꯛꯀꯤ ꯆꯤꯌꯔꯃꯦꯟ ꯑꯦꯗꯚꯣꯀꯦꯠ ꯁ꯭ꯌꯥꯝ ꯔꯥꯖꯦꯁꯣꯔ ꯁꯤꯡ, Little Master English Higher Secondary Schoolꯒꯤ principal Elangbam Dhiren, Women in Domestic Violence ꯑꯃꯁꯨꯡ ꯃ꯭ꯌꯨꯆꯨꯑꯦꯜ ꯑꯣꯐ ꯂꯣꯒꯤ ꯑꯦꯗꯚꯣꯀꯦꯠ ꯄꯤ ꯅꯟꯗꯀꯨꯃꯥꯔ ꯁꯤꯡ ꯑꯃꯗꯤ ꯁ꯭ꯀꯨꯜ ꯑꯅꯤ ꯑꯁꯤꯒꯤ ꯁꯦꯀ꯭ꯔꯦꯇꯔꯤ ꯃꯔꯦꯡꯃꯌꯨꯝ ꯑꯣꯀꯦꯟꯖꯠ ꯁꯤꯡ ꯑꯃꯁꯨꯡ ꯁꯔꯨꯛ ꯌꯥꯈꯤ꯫ ꯁ꯭ꯀꯨꯜꯁꯤꯡꯗ ꯃꯍꯩ ꯇꯝꯂꯤꯕ ꯃꯍꯩꯔꯣꯏꯁꯤꯡ, ꯍꯥꯏꯕꯗꯤ ꯃꯔꯨꯑꯣꯏꯅ ꯀ꯭ꯂꯥꯁ 11 ꯑꯃꯁꯨꯡ 12 ꯇꯝꯂꯤꯕꯁꯤꯡꯗ ꯄꯣꯁꯀꯣ ꯑꯦꯛ ꯃꯇꯥꯡꯗ ꯃꯨꯟꯅ ꯈꯪꯂꯒꯗꯤ ꯉꯁꯤꯒꯤ ꯑꯉꯥꯡꯁꯤꯡꯅ ꯊꯣꯛꯂꯤꯕ ꯀ꯭ꯔꯥꯏꯝꯁꯤꯡ ꯑꯁꯤ ꯈꯔ ꯍꯟꯊꯅꯕ ꯉꯝꯒꯅꯤ꯫ ꯃꯅꯤꯄꯨꯔꯒꯤ ꯁ꯭ꯀꯨꯜꯁꯤꯡꯗ ꯍꯥꯏꯔꯤꯕ ꯑꯦꯋꯥꯔꯅꯦꯁ ꯑꯁꯤ ꯇꯣꯏꯅ ꯄꯥꯡꯊꯣꯛꯄ ꯍꯥꯏꯍꯟꯅꯤꯡꯏ, ꯑꯄꯥꯝꯕ ꯑꯦꯝ ꯑꯣꯀꯦꯟꯗ꯭ꯔꯖꯤꯠ ꯐꯣꯡꯗꯣꯛꯈꯤ꯫ ꯁꯨꯃꯥꯏꯅ ꯑꯩꯈꯣꯏ ꯁ꯭ꯀꯨꯜ ꯁ꯭ꯀꯨꯜꯁꯤꯡꯗ ꯑꯩꯈꯣꯏ ꯃꯦꯟꯂꯤ ꯀ꯭ꯂꯥꯁ 11, 12 ꯁꯥꯇ꯭ꯔꯁꯤꯡꯁꯤꯗ ꯑꯩꯈꯣꯏꯒꯤ ꯂꯤꯒꯦꯜꯒꯤ ꯑꯦꯋꯥꯔꯅꯦꯁꯁꯦ ꯄꯤꯔꯒꯗꯤ ꯑꯩꯈꯣꯏꯒꯤ ꯍꯧꯖꯤꯛ ꯑꯩꯈꯣꯏ ꯊꯣꯛꯏꯕ ꯀ꯭ꯔꯥꯏꯝ ꯑꯁꯤꯒꯨꯝꯕꯁꯤꯡꯁꯦ ꯌꯥꯝ ꯍꯟꯊꯒꯅꯤ ꯍꯥꯏꯅ ꯈꯜꯂꯤ꯫ ꯑꯩ ꯋꯥꯈꯜꯗꯗꯤ ꯁꯨꯝꯕ ꯂꯤꯒꯦꯜ ꯑꯦꯋꯥꯔꯅꯦꯁꯀꯤ ꯀꯦꯝꯄꯦꯟꯁꯤ ꯇꯣꯉꯥꯟ ꯇꯣꯉꯥꯟꯕ ꯁ꯭ꯀꯨꯜꯁꯤꯡꯗ ꯆꯠꯇꯅ ꯇꯧꯔꯒꯗꯤ ꯍꯦꯟꯅ ꯑꯩꯈꯣꯏꯒꯤ ꯁꯃꯥꯖꯁꯤꯗ ꯌꯥꯝ ꯏꯪ ꯇꯞꯄ ꯁꯃꯥꯖ ꯑꯃ ꯄꯨꯔꯛꯄꯗ ꯑꯆꯧꯕ ꯃꯇꯦꯡ ꯑꯣꯏꯒꯅꯤ ꯍꯥꯏꯅ ꯈꯜꯂꯤ꯫ ꯑꯗꯨꯅ ꯑꯩ ꯋꯥꯈꯜꯗꯗꯤ ꯑꯩꯈꯣꯏ ꯁ꯭ꯀꯨꯜ ꯇꯧꯔꯤꯕꯁꯤ ꯆꯍꯤ ꯑꯃꯗ ꯑꯃꯨꯛꯇꯪ ꯅꯠꯇꯕꯤꯗ ꯈꯔ ꯍꯦꯟꯅ ꯇꯣꯏꯅ ꯇꯧꯔꯒꯗꯤ ꯍꯦꯟꯅ ꯑꯉꯥꯡꯁꯤꯡꯗ